ꯑꯁꯂꯥꯃꯨ ꯑꯂꯥꯏꯀꯨꯝ ꯕ꯭ꯔꯣ ꯃꯌꯥꯝ, ꯀꯝ ꯇꯧꯔꯤꯒꯦ? ꯏꯝꯄꯣꯔꯇꯦꯟ ꯑꯣꯏꯕ ꯄꯥꯎ ꯃꯆꯥ ꯑꯃꯈꯛꯇꯪ, ꯃꯤꯅꯤꯠ 2-3 ꯈꯛꯀꯤ꯫ ꯌꯃꯟꯁꯤꯗꯅꯦ ꯍꯧꯖꯤꯛ ꯃꯤꯗꯜ ꯏꯁꯁꯦ ꯏꯂꯩ ꯂꯩꯖꯟꯅꯔꯦ, ꯈꯪꯉꯤꯕ꯭ꯔꯥꯅꯦ? ꯁꯥꯎꯠ ꯂꯦꯕꯅꯟꯒ ꯃꯥꯗ꯭ꯔꯩꯗꯤ ꯍꯧꯖꯤꯛ ꯌꯃꯟꯗꯒꯅꯤ꯫ ꯒꯖꯥꯁꯤꯗꯅꯕꯨ ꯍꯧꯖꯤꯛ ꯏꯟꯇꯔꯅꯦꯁꯅꯦꯜ ꯐꯣꯔꯁ ꯃꯈꯣꯏꯒꯤꯁꯤꯗ ꯌꯨꯔꯣꯞꯇꯒꯤꯁꯨ ꯌꯥꯎꯕꯒꯤ ꯋꯥꯅꯤ꯫ ꯏꯟꯇꯔꯅꯦꯁꯅꯦꯜ ꯐꯣꯔꯁ ꯑꯩꯈꯣꯏꯒꯤ ꯒꯖꯥ ꯃꯅꯨꯡꯗ ꯊꯥꯖꯤꯜꯂꯦꯒ ꯍꯧꯖꯤꯛ ꯒꯖꯥꯒꯤ ꯑꯅꯤꯁꯨꯕ ꯐꯦꯁ ꯁꯤꯁꯐꯥꯌꯔꯒꯤ ꯑꯁꯤ ꯆꯠꯊꯕꯒꯤ ꯌꯥꯝꯅ ꯀꯟꯅ ꯀꯇꯔꯒꯤ ꯇꯔꯞꯇꯒꯤ, ꯏꯖꯤꯞꯀꯤ ꯇꯔꯞꯇꯒꯤ ꯁꯤ ꯌꯥꯝ ꯀꯟꯅ ꯍꯣꯠꯅꯔꯤꯀꯣ꯫ ꯁꯣꯏꯗꯃꯛꯀꯤ ꯃꯔꯛꯁꯤꯗ ꯑꯁꯤꯒꯤ ꯄꯥꯎ ꯁꯣꯏꯗꯃꯛꯀꯤ ꯐꯪꯒꯅꯤ, ꯍꯔꯥꯎꯕ ꯄꯥꯎ꯫ 2 ꯅꯝꯕꯔꯗꯅꯕꯨ ꯁꯨꯗꯥꯟꯗꯁꯨ ꯍꯧꯖꯤꯛꯀꯤ RSF ꯍꯥꯏꯕ꯭ꯔꯥ, ꯃꯈꯣꯏꯒꯤ ꯒ꯭ꯔꯨꯞꯇꯨꯅ ꯌꯥꯝꯅ ꯆꯥꯎꯔꯕ ꯑꯩꯈꯣꯏꯒꯤ ꯑꯣꯏꯜ ꯐꯦꯁꯤꯂꯤꯇꯤ ꯑꯁꯤꯅꯆꯤꯡꯕꯗ ꯌꯥꯝꯅ ꯆꯥꯎꯅ ꯃꯈꯣꯏꯅ ꯀꯕꯖꯥ ꯇꯧꯈꯤꯕꯒꯤ ꯑꯜ ꯖꯖꯤꯔꯥꯗ ꯄꯥꯎ ꯑꯃꯁꯨ ꯂꯥꯛꯏ꯫ ꯂꯣꯏꯅꯃꯛꯇꯅ ꯏꯝꯄꯣꯔꯇꯦꯟ ꯄꯥꯎꯁꯤ ꯀꯗꯥꯏꯗꯅꯣ ꯍꯥꯏꯕꯗ ꯌꯃꯟꯒꯤꯅꯤ꯫ ꯌꯃꯟꯁꯤ ꯑꯅꯤ ꯊꯣꯛꯏꯀꯣ, ꯑꯃꯅ ꯍꯨꯇꯤꯅ ꯍꯨꯀꯨꯃꯠ ꯇꯧꯕꯅꯤꯗꯣ, ꯑꯃꯅꯕꯨ ꯑꯔꯕꯅ ꯁꯄꯣꯔꯠ ꯇꯧꯕ ꯌꯃꯟ ꯑꯁꯤ ꯍꯥꯏꯕ ꯇꯥꯔꯦ꯫ ꯉꯁꯥꯏ ꯑꯔꯕꯅ ꯁꯄꯣꯔꯠ ꯇꯧꯕ ꯌꯃꯟꯁꯤꯗꯁꯨ ꯑꯃꯨꯛꯀ ꯒ꯭ꯔꯨꯞ ꯑꯅꯤ ꯊꯣꯛꯂꯦ, ꯑꯃꯅꯕꯨ UAEꯅ ꯁꯄꯣꯔꯠ ꯇꯧꯕ, ꯑꯃꯅꯕꯨ ꯑꯔꯕꯅ ꯁꯄꯣꯔꯠ ꯇꯧꯕ꯫ ꯍꯧꯖꯤꯛ ꯈꯨꯜꯂꯝ ꯈꯨꯜꯂ ꯑꯔꯕꯀ UAEꯒ ꯍꯧꯖꯤꯛ ꯗꯨꯁꯃꯅꯤꯁꯦ ꯄꯨꯔꯥ ꯐꯣꯡꯗꯣꯔꯛꯂꯕ, ꯄꯨꯔꯥ ꯐꯣꯡꯗꯣꯔꯛꯂꯦ꯫ ꯌꯥꯝꯅ ꯁꯥꯊꯤꯅ ꯁꯥꯎꯠ ꯌꯃꯟꯁꯤꯗ ꯀꯩꯅꯣ ꯌꯥꯝ ꯁꯥꯊꯤꯅ ꯍꯧꯖꯤꯛꯀꯤ STC ꯍꯥꯏꯅ UAEꯅ ꯁꯄꯣꯔꯠ ꯇꯧꯕꯁꯤꯅ ꯌꯥꯝꯅ ꯆꯥꯎꯅ ꯂꯧꯁꯤꯟꯈꯤꯕꯒꯤ ꯋꯥꯅꯤ, ꯄꯨꯔꯥ ꯃꯈꯣꯏꯒꯤ ꯀꯟꯇ꯭ꯔꯣꯜꯗ ꯆꯪꯈꯤꯕꯒꯤ ꯋꯥꯅꯤ꯫ ꯌꯥꯝ ꯀꯟꯅ ꯁꯤꯒꯤ ꯃꯇꯥꯡꯁꯤꯗ ꯍꯧꯖꯤꯛ ꯄꯥꯎꯁꯤ ꯃꯊꯪ ꯃꯊꯪ ꯑꯜ ꯖꯖꯤꯔꯥ ꯑꯃ ꯑꯃꯗ, ꯃꯥꯗ꯭ꯔꯩꯗꯤ ꯏꯟꯗꯤꯌꯥꯒꯤ ꯆꯦꯅꯦꯜ, ꯃꯥꯗ꯭ꯔꯩꯗꯤ ꯑꯜ ꯑꯔꯕꯤꯌꯥ ꯑꯁꯤꯅꯆꯤꯡꯕꯗ ꯃꯌꯥꯝ ꯑꯃ ꯁꯤꯒꯤ ꯃꯔꯝꯗ ꯏꯔꯛꯈ꯭ꯔꯦ꯫ ꯍꯧꯖꯤꯛ ꯄꯨꯔꯥ ꯈꯨꯜꯂꯝ ꯈꯨꯜꯂ ꯑꯔꯕꯀ ꯀꯩꯅꯣꯝꯒ ꯗꯨꯕꯩꯒ UAEꯒ ꯄꯨꯔꯥ ꯗꯨꯁꯃꯅꯤ ꯑꯃꯃ ꯑꯣꯏꯕꯒꯤ ꯐꯤꯕꯝꯗꯅꯤ ꯍꯧꯖꯤꯛ ꯂꯥꯛꯏꯁꯦ꯫ ꯑꯗꯨ ꯃꯤꯗꯜ ꯏꯁꯁꯤꯗ ꯇꯧꯔꯤꯕ ꯍꯧꯖꯤꯛꯀꯤ ꯃꯈꯣꯏꯒꯤ ꯄꯣꯂꯤꯇꯤꯛꯁ, ꯃꯈꯣꯏꯅ ꯁꯤꯜꯂꯛꯏꯁꯦ ꯒ꯭ꯌꯥꯟ ꯃꯦꯟ ꯑꯃ ꯇꯥꯕ ꯅꯠꯇꯦ꯫ ꯍꯧꯖꯤꯛ ꯉꯁꯤ ꯁꯤꯗ ꯑꯣꯏꯔꯝꯕꯁꯤ ꯍꯌꯦꯡ ꯑꯍꯨꯝꯗ ꯍꯦꯛꯇ ꯑꯣꯜꯈ꯭ꯔ꯫ ꯑꯗꯨꯗꯩꯗꯤ ꯁꯣꯝꯗꯅꯕꯨ ꯂꯦꯕꯅꯟꯗꯁꯨ ꯌꯥꯝ ꯁꯥꯊꯤꯅ ꯏꯖꯔꯥꯌꯦꯜꯒꯤ ꯇꯔꯞꯇꯒꯤ ꯑꯃꯨꯛꯀ ꯏꯌꯥꯔ ꯁ꯭ꯇ꯭ꯔꯥꯏꯛꯅꯤ꯫ ꯂꯦꯕꯅꯟ ꯃꯅꯨꯡꯗ, ꯁꯥꯎꯠ ꯂꯦꯕꯅꯟꯗ ꯏꯖꯔꯥꯌꯦꯜꯒꯤ ꯇꯔꯞꯇꯒꯤ ꯁ꯭ꯇ꯭ꯔꯥꯏꯛ ꯇꯧꯏ꯫ ꯑꯗꯨꯒ ꯒꯖꯥꯗꯗꯤ ꯍꯧꯖꯤꯛ ꯑꯗꯨꯝ ꯇꯨꯠ ꯇꯥꯠ ꯃꯆꯥ ꯃꯁꯨ ꯑꯃ ꯑꯅꯤ ꯊꯣꯛꯄ, ꯑꯗꯨꯒ ꯌꯥꯝ ꯀꯟꯅ ꯃꯄꯥꯟꯒꯤ ꯇꯔꯞꯇꯒꯤ ꯀꯇꯔꯒꯤ ꯑꯣꯏꯒꯦꯔꯥ, ꯏꯖꯤꯞꯀꯤ ꯑꯣꯏꯒꯦꯔꯥ, ꯌꯥꯝ ꯀꯟꯅ ꯑꯅꯤꯁꯨꯕ ꯐꯦꯁ ꯁꯤꯁꯐꯥꯌꯔꯒꯤ ꯑꯁꯤ ꯌꯥꯝ ꯀꯟꯅ ꯄꯥꯡꯊꯣꯛꯄꯒꯤ ꯌꯥꯝ ꯀꯟꯅ ꯍꯣꯠꯅꯔꯤ ꯍꯧꯖꯤꯛ ꯐꯥꯎꯗ꯫ ꯑꯗꯨ ꯔꯁꯤꯌꯥ ꯌꯨꯀ꯭ꯔꯦꯟ ꯂꯥꯟ ꯇꯧꯅꯔꯤ, ꯑꯗꯨꯝ ꯃꯤ ꯑꯃꯅꯤ ꯁꯤ, ꯑꯗꯨꯅꯤ ꯏꯇꯥꯎꯁꯤꯡ꯫ ꯑꯗꯨ ꯃꯤꯗꯜ ꯏꯁꯁꯤ ꯐꯤꯕꯝ ꯑꯃ ꯏꯆꯥ ꯆꯥꯗꯦ, ꯁꯦꯡꯅ ꯍꯥꯏꯕꯗ꯫ ꯌꯃꯟꯗ ꯑꯣꯏꯒꯦꯔꯥ, ꯂꯦꯕꯅꯟꯗ ꯑꯣꯏꯒꯦꯔꯥ, ꯒꯖꯥꯗꯤ ꯈꯖꯤꯛꯇꯪ ꯍꯧꯖꯤꯛ ꯁꯤꯁꯐꯥꯌꯔꯒꯨꯝꯅ ꯐꯤꯕꯝ ꯑꯃ ꯑꯃꯨꯛꯀ, ꯀꯩꯅꯣꯝꯁꯦ, ꯏꯖꯔꯥꯌꯦꯜꯒꯤ ꯇꯔꯞꯇꯒꯤ ꯍꯔꯀꯠ ꯇꯧꯕꯁꯦ ꯍꯧꯖꯤꯛ ꯐꯥꯎꯗꯤ ꯊꯣꯛꯇ꯭ꯔꯤꯑꯕ꯫ ꯑꯗꯨꯒ ꯑꯃꯨꯛꯀ ꯋꯦꯁ ꯕꯦꯡꯗꯗꯤ ꯌꯥꯝ ꯁꯥꯊꯤꯅ ꯁꯦꯇꯂꯔ ꯑꯃꯁꯨꯡ ꯏꯖꯔꯥꯌꯦꯜꯒꯤ ꯇꯔꯞꯇꯒꯤ ꯌꯥꯝꯅ ꯆꯥꯎꯅ ꯃꯈꯣꯏꯒꯤ ꯁꯦꯇꯂꯔ ꯃꯈꯩꯒꯤ ꯀꯝꯄꯥꯎꯟ ꯑꯃ, ꯌꯥꯝ ꯆꯥꯎꯅ ꯚꯤꯂꯦꯖ ꯈꯨꯜ ꯑꯃ ꯇꯥꯍꯜꯕꯒꯤ ꯌꯥꯝꯅ ꯆꯥꯎꯔꯕ ꯄꯩꯁꯥ, 80 ꯃꯤꯂꯤꯌꯟꯂ ꯀꯩꯅꯣ, ꯑꯗꯨꯒꯨꯝꯕ ꯄꯩꯁꯥ ꯑꯃꯁꯨ ꯃꯈꯣꯏꯅ ꯁꯦꯡꯁꯟ ꯒ꯭ꯔꯥꯟ ꯇꯧꯈꯤꯕꯒꯤ ꯄꯥꯎ ꯑꯃꯁꯨ ꯂꯥꯛꯏ ꯑꯜ ꯖꯖꯤꯔꯥꯗ꯫ ꯑꯗꯨꯁꯨ ꯍꯣꯔꯦꯟ ꯂꯥꯏꯚꯇ ꯗꯤꯇꯦꯜꯁꯇꯣ ꯑꯗꯨꯝ ꯃꯈꯥꯗ ꯑꯗꯨꯝ ꯄꯤꯖꯔꯒꯦ꯫ ꯍꯧꯖꯤꯛ ꯐꯥꯎꯒꯤꯗꯤ ꯁꯤ ꯈꯛꯇꯅꯤꯀꯣ, ꯁꯤ ꯍꯥꯏꯔꯒ ꯂꯣꯏꯖꯔꯦ꯫ ꯑꯁꯂꯥꯃꯨ ꯑꯂꯥꯏꯀꯨꯝ꯫